ꯀꯦꯕ ꯍꯩꯖꯗꯕ ꯑꯁꯪꯕꯤꯗꯣ ꯉꯁꯤꯗꯤ ꯂꯩꯁꯅꯥꯅ ꯐꯖꯅ ꯀꯦꯕꯤꯔꯦ꯫ ꯐꯤꯖꯣꯜ ꯐꯖꯕ ꯑꯃꯠꯇ ꯍꯣꯡꯉꯨ ꯌꯥꯔꯝꯗꯕ ꯂꯩꯁꯅꯥꯅ ꯀꯗꯥꯏꯗꯒꯤ ꯄꯨꯔꯛꯂꯤꯕꯅꯣ ꯈꯪꯗꯦ, ꯐꯖꯕ ꯐꯤꯖꯣꯜꯅ ꯂꯩꯇꯦꯡꯕꯤꯔꯦ꯫ "ꯏꯆꯦ, ꯅꯪꯅꯦ ꯑꯗꯨꯝꯅ ꯂꯩꯕ ꯌꯥꯕ ꯅꯠꯇꯦ ꯍꯥꯏꯕ꯫" "ꯀꯔꯤꯅꯣꯕ ꯂꯩꯁꯅꯥ, ꯅꯪꯅ ꯇꯧꯔꯤꯁꯤ? ꯍꯥꯏꯌꯣꯕ꯫" "ꯏꯆꯦ, ꯅꯪꯅꯦ ꯌꯨꯝꯁꯤꯗ ꯐꯛꯁꯤꯟꯗꯨꯅ ꯁꯤꯔꯅꯤ ꯍꯥꯏꯕ꯫ ꯀꯔꯤꯒꯤꯅꯣꯕ ꯏꯆꯦꯅ ꯌꯨꯝꯁꯤꯗ ꯁꯨꯝ ꯁꯨꯝ ꯂꯩꯁꯤꯟꯗꯨꯅ ꯂꯩꯔꯤꯁꯤꯕꯣ? ꯀꯅꯥꯕꯨ ꯉꯥꯏꯔꯤꯕꯅꯣꯕ? ꯑꯣꯏꯔꯣꯏꯗꯕꯗꯅꯦ ꯄꯠꯂꯅꯤꯌꯦ ꯅꯪ, ꯅꯪ ꯄꯠꯂꯅꯤ ꯍꯥꯏꯕ꯫ ꯐꯪꯂꯣꯏꯗꯕꯗ ꯀꯪꯂꯅꯤ ꯍꯥꯏꯕꯅꯤ ꯅꯪꯕꯣ꯫ ꯅꯪꯒꯤ ꯑꯉꯥꯡꯗꯤ?" "ꯏꯆꯦꯅ ꯋꯥꯔꯤ ꯃꯃꯥꯏ ꯂꯩꯍꯜꯂꯤꯕ ꯍꯥꯏꯗꯨꯅꯤꯅꯦ꯫ ꯑꯩꯁꯨꯅꯦ ꯂꯣꯏꯅ ꯈꯪꯖꯕꯗꯣ꯫ ꯑꯣ, ꯀꯤꯠ ꯁꯦꯟꯇꯔꯗ ꯊꯝꯈ꯭ꯔꯦ ꯍꯥꯏꯕ꯫ ꯑꯗꯨ ꯄꯤꯛꯅ ꯊꯝꯈꯤꯕꯗꯨꯒꯤ ꯍꯪꯕꯅꯤꯗ꯫ ꯁꯦꯟꯅꯕꯒ ꯉꯝꯄꯣꯠ ꯅꯠꯇꯦꯀꯣ꯫ ꯑꯩ ꯍꯥꯏꯔ ꯂꯣꯏꯁꯪ ꯀꯥꯔꯦ꯫ ꯃꯍꯥꯛꯁꯨ ꯑꯩꯒꯨꯝꯕꯅꯤ꯫ ꯏꯀꯨꯕꯣꯛ ꯍꯥꯏꯔ ꯂꯥꯏꯅꯤꯡꯕꯅꯤ꯫ ꯑꯉꯥꯡꯗ ꯁꯣꯛꯄꯗꯤ ꯂꯥꯏꯔꯗꯅꯅꯦ, ꯅꯣꯡꯉꯥꯟꯕꯗꯒꯤ ꯂꯥꯏꯔꯤꯛ ꯑꯃꯒ ꯆꯦ ꯀꯣꯂꯣꯝ ꯄꯨꯊꯣꯛꯇꯅ ꯑꯗꯨꯝ ꯂꯩꯈ꯭ꯔꯕꯅꯤ꯫ ꯏꯅꯦꯝꯕꯣꯛ ꯍꯥꯏꯔ ꯄꯥꯎꯇꯥꯛ ꯄꯤꯕꯅꯤꯗꯣ꯫ ꯊꯕꯛ ꯑꯔ ꯁꯨꯛꯇꯧ ꯇꯧꯕꯤꯕ ꯅꯠꯇꯦ꯫ ꯑꯩꯅ ꯇꯧꯕꯗꯨꯗ ꯐꯩ ꯐꯠꯇꯦ, ꯑꯗꯨ ꯇꯣꯡꯉꯤ, ꯑꯗꯨ ꯀꯨꯠꯂꯤ, ꯁꯤꯅ ꯐꯩ, ꯁꯤꯅ ꯐꯠꯇꯦ, ꯐꯖꯩ, ꯐꯖꯗꯦ, ꯉꯧꯏꯒ ꯃꯨꯏꯒ, ꯁꯤꯅ ꯈꯔ ꯌꯥꯛꯃꯜꯂꯤ, ꯁꯤꯅ ꯈꯔ ꯄꯥꯝꯃꯜꯂꯤ, ꯅꯨꯡꯉꯥꯏꯈ꯭ꯔꯕ ꯍꯥꯏꯗꯨꯅꯦꯕ꯫ ꯏꯆꯦ, ꯏꯆꯦꯅ ꯈꯪꯗ ꯇꯧꯔꯤꯅꯤꯀꯣ꯫ ꯑꯗꯨꯒꯤ ꯍꯥꯏꯔꯗꯅꯦ, ꯏꯕꯨꯡ ꯁꯥꯏꯃꯣꯟꯁꯦ ꯑꯩꯗꯤ ꯊꯥꯒꯠꯂꯤꯅꯤ꯫ ꯏꯕꯨꯡ ꯁꯥꯏꯃꯣꯟꯅ ꯇꯥꯛꯄꯁꯤꯡꯗꯣ ꯑꯃꯠꯇ ꯍꯦꯛ ꯆꯤꯠꯊꯗꯅ ꯏꯃꯨꯡꯗꯨꯗ ꯆꯠꯂꯝꯕꯩ ꯋꯥꯅꯦꯕ꯫ ꯑꯩꯗꯤ ꯀꯌꯥꯝ ꯅꯣꯛꯅꯤꯡꯉꯤ꯫ ꯏꯕꯨꯡ ꯁꯥꯏꯃꯣꯟꯁꯦ ꯌꯥꯝꯅ ꯈꯪꯖꯅꯤꯀꯣ꯫ ꯊꯥꯏꯅꯒꯤ ꯋꯥꯔꯤꯁꯤꯡꯗꯣ ꯌꯥꯝꯅ ꯈꯪꯉꯝꯃꯦꯕ꯫ ꯑꯁ, ꯅꯪꯅ ꯍꯥꯏꯗꯣꯔꯛꯄ ꯑꯃ, ꯉꯁꯤ ꯅꯪꯅ ꯇꯧꯔꯛꯂꯤꯁꯤꯕꯨ ꯀꯔꯤꯅꯣ ꯍꯥꯏꯕꯅꯤ ꯅꯪꯕꯣ? ꯉꯁꯤꯅ ꯑꯍꯥꯡꯕ ꯅꯨꯃꯤꯠ, ꯍꯌꯦꯡꯅ ꯅꯣꯡꯃꯥꯏꯖꯤꯡ, ꯍꯪꯆꯤꯠꯅ ꯍꯔꯥꯎ ꯀꯨꯝꯍꯩ ꯅꯨꯃꯤꯠ, ꯅꯨꯃꯤꯠ ꯍꯨꯝꯅꯤ, ꯅꯨꯃꯤꯠ ꯍꯨꯝꯅꯤꯅꯦ ꯍꯥꯡꯂꯤꯁꯦ꯫ ꯅꯨꯃꯤꯠ ꯍꯨꯝꯅꯤ ꯍꯥꯡꯂꯤꯉꯩꯁꯤꯗ ꯏꯆꯦꯒꯤꯗ ꯏꯆꯦꯒ ꯀꯩꯊꯦꯜꯁꯨ ꯀꯥꯔꯨꯒꯦ, ꯀꯔꯤꯅꯣꯃꯠꯇꯁꯨ ꯁꯨꯝ ꯂꯩꯃꯤꯟꯅꯔꯨꯒꯦ ꯍꯥꯏꯗꯅ ꯂꯥꯛꯄꯅꯦꯕ꯫ ꯑꯁ, ꯑꯁꯨꯛ ꯂꯥꯞꯅ ꯅꯪ ꯂꯥꯛꯏꯁꯤꯕꯨ, ꯏꯁ, ꯀꯌꯥꯝ ꯂꯥꯞꯄꯁꯨ ꯅꯠꯇ ꯁꯤꯕꯨ, ꯒꯥꯔꯤꯅ ꯂꯥꯛꯄꯗ ꯄꯨꯡꯈꯥꯏ ꯐꯥꯗ ꯁꯤꯕꯨ꯫ ꯑꯁ, ꯏꯆꯦ, ꯑꯗꯨꯒꯤ ꯐꯤꯗꯨ ꯏꯜꯂꯛꯀꯅꯨ ꯍꯥꯏꯕ꯫ ꯁꯤꯒꯤ ꯐꯤꯁꯤ ꯑꯣꯏꯅ ꯏꯜꯂꯣꯕ꯫ ꯁꯤ ꯐꯤꯁꯤ ꯐꯖꯗ꯭ꯔꯥ? ꯁꯤꯅ ꯐꯖꯕꯅꯦꯕ꯫ ꯑꯁ, ꯀꯔꯤꯅꯣ ꯍꯥꯏꯕ ꯂꯩꯁꯅꯥ? ꯅꯪꯅ ꯇꯧꯔꯤꯁꯤ ꯀꯔꯤꯅꯣ ꯍꯥꯏꯕ? ꯏꯆꯦꯕꯨ ꯇꯧꯐꯝ ꯑꯃ ꯈꯪꯗ꯭ꯔꯦꯕ ꯅꯪꯕꯣ꯫ ꯑꯣꯅꯦ ꯏꯆꯦ, ꯑꯩꯅ ꯍꯥꯏꯕꯁꯦ ꯁꯨꯝ ꯌꯥꯎ꯫ ꯑꯩꯅ ꯇꯧꯔꯤꯕꯁꯦ ꯌꯥꯔꯕ, ꯁꯨꯝ ꯐꯔꯛꯀꯅꯤ, ꯁꯨꯝ ꯍꯩꯅꯔꯛꯀꯅꯤ ꯍꯥꯏꯕ꯫ ꯀꯨꯏꯔ ꯀꯨꯏꯔꯒ ꯁꯨꯝ ꯍꯩꯅꯔꯛꯏ ꯍꯥꯏꯗꯨꯅꯤ꯫ ꯑꯗꯨ ꯏꯆꯦ, ꯅꯪꯒꯤ ꯌꯨꯝꯁꯤ ꯂꯣꯏꯅ ꯀꯦꯟꯊꯔꯅꯤ ꯍꯥꯏꯕ꯫ ꯑꯩꯅꯅꯦ, ꯁꯦ ꯒꯥꯔꯤ ꯃꯔꯤꯗꯪ ꯄꯨꯔꯛꯎ ꯍꯥꯏꯈ꯭ꯔꯕꯅꯤ꯫ ꯅꯪꯒꯤ ꯍꯧꯅꯕꯤ ꯌꯥꯏ ꯌꯥꯗꯦ ꯍꯥꯏꯅꯨꯀꯣ꯫ ꯏꯄꯟꯒꯤ ꯃꯔꯜ ꯅꯠꯇꯦ꯫ ꯏꯄꯟꯅ ꯏꯟꯁꯤꯟꯗꯨꯅ ꯍꯥꯏꯔꯤꯕꯣꯏ ꯅꯤꯡꯒꯅꯤ꯫ ꯏꯟꯁꯤꯟꯗꯦꯀꯣ꯫ ꯍꯌꯦꯡꯗꯒꯤ ꯃꯐꯝꯁꯤꯗ ꯏꯪꯅ ꯆꯤꯛꯅ ꯀꯥ ꯑꯍꯨꯝꯒꯤ ꯌꯨꯝ ꯑꯃ ꯁꯥꯒꯅꯤ꯫ ꯍꯌꯦꯡꯗꯒꯤ ꯌꯨꯝ ꯁꯥꯕ ꯃꯤ ꯂꯥꯛꯂꯅꯤ꯫ ꯅꯅꯥꯎ ꯈꯪꯖꯔꯦ, ꯃꯐꯝꯁꯤꯗꯒꯤ ꯏꯆꯦꯕꯨ ꯀꯔꯤꯒꯨꯝꯕ ꯁꯥꯐꯨ ꯑꯃꯠꯇꯅ ꯇꯥꯟꯊꯣꯛꯄ, ꯃꯥꯡꯍꯟꯕ ꯑꯣꯏꯊꯣꯛꯂꯔꯣꯏ꯫ ꯂꯩꯁꯅꯥ, ꯏꯆꯦꯕꯨ ꯀꯔꯤ ꯍꯥꯏꯒꯗꯕꯅꯣ? ꯏꯆꯦ, ꯊꯥꯖꯗꯕ꯭ꯔꯥ? ꯏꯆꯦꯒꯤ ꯂꯦꯡꯗ꯭ꯔꯕ ꯏꯪꯈꯣꯜꯗ ꯏꯆꯦꯒꯤ ꯄꯤꯛꯇꯛꯄ ꯌꯨꯝ ꯑꯃ ꯁꯥꯒꯅꯤ꯫ ꯌꯨꯝꯗꯨꯗ ꯏꯆꯦꯒꯤ ꯀꯥ ꯑꯃ, ꯏꯅꯦꯝ ꯏꯀꯨꯒꯤ ꯀꯥ ꯑꯃ, ꯑꯉꯥꯡꯒꯤ ꯀꯥ ꯑꯃ꯫ ꯂꯩꯁꯅꯥ, ꯅꯪꯅ ꯉꯁꯤ ꯇꯧꯔꯛꯂꯤꯕꯁꯤ ꯀꯔꯤꯅꯣ ꯍꯥꯏꯕꯅꯤ ꯅꯪꯕꯣ? ꯏꯆꯦꯒꯤ ꯀꯔꯤꯁꯨ ꯋꯥꯠꯇꯤꯌꯦ꯫ ꯏꯆꯦꯅ ꯀꯔꯤꯒꯤ ꯋꯥꯅ ꯍꯤꯡꯒꯅꯤ? ꯏꯆꯦꯒꯤ ꯀꯔꯤꯁꯨ ꯋꯥꯠꯇꯦ꯫ ꯏꯆꯦꯅ ꯇꯣꯜꯂꯕꯤ ꯑꯃꯒꯨꯝꯅ, ꯀꯅꯥ ꯂꯩꯖꯗ꯭ꯔꯕ ꯑꯃꯒꯨꯝꯅ ꯉꯁꯤꯁꯨ ꯍꯤꯡꯂꯤꯕꯗꯣ ꯅꯅꯥꯎꯈꯛ꯫ ꯍꯤꯡꯕꯗꯤ ꯍꯤꯡꯂꯤꯕ, ꯑꯍꯤꯡꯕꯁꯤꯡꯒꯤ ꯈꯟꯕꯤꯗ꯭ꯔꯕ, ꯂꯩꯕꯗꯤ ꯂꯩꯖꯕ, ꯑꯇꯣꯟꯕꯁꯤꯡꯗ ꯄꯤꯅꯤꯡꯗ꯭ꯔꯕ, ꯆꯥꯕꯗꯤ ꯐꯪꯖꯕ, ꯆꯔꯥ ꯅꯣꯡꯈꯟꯅꯔꯤꯕꯁꯤꯡꯒꯤꯗꯗꯤ ꯄꯤꯅꯤ ꯈꯪꯗ꯭ꯔꯕ, ꯃꯈꯣꯏꯗꯨꯒꯤ ꯃꯐꯝꯗ ꯏꯆꯦꯅ ꯇꯝꯕꯤꯕ ꯄꯥꯎ, ꯁꯂꯤꯕꯨ ꯄꯥꯎꯈꯣ ꯀꯅꯥꯅꯁꯨ ꯈꯪꯕꯤꯔꯣꯏ꯫ ꯈꯪꯕꯤꯗꯅ ꯑꯗꯨꯝ ꯀꯦꯟꯈꯤ꯫ ꯏꯅꯥꯛ ꯈꯨꯟꯕꯕꯨ ꯏꯀꯥꯏꯍꯟꯒꯦ ꯍꯥꯏꯔꯕꯗꯤꯅꯦ, ꯃꯉꯣꯟꯗꯒꯤ ꯍꯦꯟꯅ ꯏꯅꯥꯛ ꯈꯨꯟꯒꯗꯕꯅꯤ ꯏꯆꯦ꯫ ꯏꯅꯥꯛ ꯈꯨꯟꯕ ꯃꯤꯗꯨꯗ ꯄꯤꯕ ꯉꯝꯕ ꯑꯣꯏꯕ ꯇꯥꯏ꯫ ꯂꯥꯏꯔꯕꯕꯨ ꯃꯇꯦꯡ ꯄꯥꯡꯕ ꯉꯝꯕ ꯇꯥꯏ꯫ ꯂꯥꯏꯔꯕꯕꯨ ꯅꯨꯡꯁꯤꯔꯒ ꯑꯩꯅ ꯂꯩꯇꯕ ꯃꯤ ꯑꯣꯏꯔꯒ ꯑꯩꯅ ꯀꯅꯥꯗ ꯃꯇꯦꯡ ꯇꯧꯒꯅꯤ? ꯂꯥꯟꯖꯗꯕꯤ ꯏꯆꯦꯗ ꯑꯩ ꯂꯥꯟꯅꯤꯡꯗꯦ꯫ ꯂꯥꯏꯔꯕꯤ ꯅꯅꯥꯎꯅ ꯏꯆꯦꯒꯤ ꯃꯤꯅꯨꯡꯁꯤ ꯃꯇꯦꯡ ꯉꯁꯤꯁꯨ ꯀꯥꯎꯕ ꯂꯩꯇꯦ꯫ ꯂꯥꯏꯔꯕꯤ ꯅꯅꯥꯎꯅ ꯏꯆꯦꯒꯤ ꯅꯨꯡꯁꯤꯕꯕꯨ ꯐꯖꯅ ꯈꯪ꯫ ꯏꯆꯦ, ꯅꯅꯥꯎ ꯉꯁꯤꯗꯤ ꯁꯦꯟ ꯊꯣꯛꯂꯦ꯫ ꯃꯤꯅꯨꯡꯁꯤ ꯆꯥꯎꯕꯤ, ꯃꯤꯒꯤ ꯑꯋꯥꯕꯕꯨ ꯎꯔꯒ ꯋꯥꯖꯕꯤ, ꯑꯩꯅ ꯆꯥꯒꯗꯕ ꯃꯤꯉꯣꯟꯗ ꯄꯤꯖꯒꯦ ꯈꯟꯖꯕꯤ, ꯃꯤꯅ ꯅꯨꯡꯉꯥꯏꯔꯒ ꯅꯨꯡꯉꯥꯏꯖꯕꯤ, ꯃꯤꯅ ꯅꯣꯛꯂꯒ ꯅꯣꯛꯆꯕꯤ, ꯏꯁꯥꯒꯤ ꯎꯂꯦꯟ ꯊꯤꯗ ꯐꯤꯊꯨꯡꯗꯕ ꯀꯅꯥꯒꯤ ꯋꯥꯖꯕꯤ, ꯅꯣꯡꯖꯨ ꯅꯨꯡꯁꯥ ꯈꯪꯗꯅ ꯇꯣꯜꯂꯕ ꯇꯥꯔꯕꯁꯤꯡꯒꯤ ꯋꯥꯈꯜꯗ ꯏꯆꯦꯅ ꯉꯁꯤ ꯍꯤꯡꯂꯤꯕꯗꯣ ꯅꯅꯥꯎꯅ ꯊꯥꯒꯠꯆꯩ꯫ ꯏꯆꯦ, ꯅꯪ ꯑꯗꯨꯝ ꯂꯩꯕ ꯌꯥꯔꯣꯏ꯫ ꯏꯆꯦ, ꯈꯨꯗꯨꯝ ꯁꯤꯡꯉꯣ, ꯍꯣꯠꯅꯕ ꯀꯜꯂꯨ꯫ ꯏꯆꯦꯅ ꯅꯣꯡꯃ ꯇꯥꯛꯄꯤꯈꯤꯕꯅ ꯉꯁꯤꯗꯤ ꯅꯅꯥꯎ ꯏꯆꯦꯒꯤ ꯅꯥꯛ ꯍꯔꯥꯎꯅ ꯂꯥꯛꯄ ꯉꯝꯖꯔꯦ꯫ ꯅꯅꯥꯎꯅ ꯅꯣꯡꯃꯒꯤ ꯆꯔꯥ ꯑꯃꯒꯤꯗꯃꯛ ꯀꯌꯥꯗ ꯋꯥꯔꯛꯄ, ꯏꯆꯦꯅ ꯂꯣꯟꯅ ꯀꯌꯥ, ꯐꯣꯡꯅ ꯀꯌꯥ, ꯃꯤꯅꯨꯡꯁꯤ ꯈꯪꯗꯕ ꯏꯄꯟꯗꯤ ꯂꯧꯕ ꯇꯃꯛ ꯍꯩꯕꯅꯤ, ꯄꯤꯒꯅꯤ ꯍꯥꯏꯕꯗꯤ ꯈꯪꯗꯕꯅꯤ ꯍꯥꯏꯅ ꯏꯆꯦꯅ ꯍꯥꯏꯈꯤꯕꯗꯣ ꯅꯅꯥꯎ ꯀꯥꯎꯗꯦ ꯏꯆꯦ꯫ ꯅꯅꯥꯎ ꯁꯨꯡꯀꯥꯎ ꯀꯥꯎꯗꯦ ꯏꯆꯦ꯫ ꯂꯩꯁꯅꯥ, ꯀꯔꯤꯅꯣ ꯅꯪꯅ ꯉꯁꯤ ꯉꯥꯡꯂꯤꯕ ꯁꯛꯂꯤꯕꯁꯤꯡꯁꯤꯕꯣ? ꯉꯁꯤꯗꯤ ꯅꯅꯥꯎ ꯁꯦꯜ ꯈꯔ ꯈꯔ ꯊꯣꯛꯂꯦ꯫ ꯅꯅꯥꯎꯒꯤ ꯃꯥꯡꯗ ꯏꯆꯦꯅ ꯑꯗꯨꯝꯅ ꯂꯦꯟꯕꯗꯣ ꯅꯅꯥꯎ ꯌꯦꯡꯕ ꯉꯝꯗꯦ ꯏꯆꯦ꯫ ꯌꯨꯝꯁꯤꯒꯤ ꯐꯤꯕꯝ ꯎꯔꯒ ꯅꯅꯥꯎ ꯀꯞꯅꯤꯡ꯫ ꯏꯆꯦꯅ ꯑꯁꯨꯝ ꯂꯦꯟꯕꯁꯤ ꯎꯔꯒ ꯅꯅꯥꯎ ꯅꯨꯡꯉꯥꯏꯇꯦ ꯏꯆꯦ꯫ ꯐꯨꯔꯥ ꯗꯂꯥꯟ ꯃꯔꯛꯇ ꯂꯩꯔꯛꯄ ꯏꯆꯦꯅ ꯀꯤꯟꯊꯔꯕ ꯈꯥꯡꯄꯣꯛꯁꯪ ꯑꯁꯦ ꯃꯁꯤꯗ ꯏꯆꯦꯒꯤ ꯋꯥꯁꯛ ꯑꯃ ꯉꯥꯛꯅꯅꯕꯒꯤꯗꯃꯛ ꯏꯆꯦ꯫ ꯏꯆꯦꯅ ꯉꯁꯤ ꯃꯐꯝꯁꯤꯗ ꯂꯩꯔꯤꯕꯁꯦ ꯎꯔꯒ ꯅꯅꯥꯎ ꯀꯞꯅꯤꯡꯉꯤ ꯏꯆꯦ꯫ ꯏꯆꯦ, ꯅꯪ ꯀꯔꯤꯅꯣ? ꯅꯪꯅ ꯇꯧꯔꯤꯕꯁꯤꯕꯨ ꯀꯔꯤꯅꯣ ꯍꯥꯏꯕꯅꯤ? ꯄꯪꯌꯦꯡꯗ ꯌꯦꯡꯉꯤ, ꯄꯪꯉꯥꯡꯗ ꯉꯥꯡꯉꯤ꯫ ꯆꯥꯊꯨꯝ ꯆꯠꯂꯁꯤ ꯂꯥꯛꯑꯣ ꯍꯥꯏꯕꯅꯤ ꯅꯪꯕꯣ꯫ ꯆꯥꯊꯨꯝ ꯆꯠꯂꯁꯤ ꯍꯥꯏꯕ꯫ ꯏꯆꯦ, ꯑꯩꯒꯤ ꯒꯥꯔꯤꯁꯤꯗ ꯑꯗꯨꯝ ꯇꯣꯡꯉꯨꯀꯣ꯫ ꯀꯗꯥꯏꯗ ꯆꯠꯀꯗꯧꯔꯤꯅꯣ ꯍꯥꯏꯅ ꯍꯪꯉꯛꯀꯅꯨ꯫ ꯑꯩꯅꯅꯦ, ꯋꯥꯔꯤ ꯁꯨꯝ ꯂꯤꯔꯛꯀꯦ, ꯁꯨꯝ ꯇꯥꯎ꯫ ꯑꯩꯅ ꯍꯪꯂꯗꯤ ꯁꯨꯝ ꯈꯨꯝꯂꯛꯎꯀꯣ꯫ ꯏꯁ, ꯌꯥꯝꯅ ꯅꯨꯡꯉꯥꯏꯔꯤ ꯋꯥꯅꯤ꯫ ꯅꯪꯅ ꯋꯥꯔꯤ ꯁꯨꯝ ꯂꯤꯗꯣꯔꯤꯕ, ꯏꯆꯦꯅ ꯋꯥꯔꯤ ꯁꯨꯝ ꯇꯥꯗꯧꯕ, ꯅꯪꯅ ꯁꯨꯝ ꯍꯪꯂꯛꯇꯧꯕ, ꯑꯩꯅ ꯍꯪꯕꯗꯤ ꯌꯥꯗꯕ, ꯅꯪꯅ ꯍꯪꯕꯗꯤ ꯌꯥꯕ꯫ ꯑꯉꯥꯡ ꯑꯣꯏꯔꯤꯉꯩꯗ ꯏꯆꯦꯅ ꯑꯩꯉꯣꯟꯗ ꯇꯝꯕꯤꯕꯗꯣ, ꯑꯉꯥꯡ ꯑꯩꯅ ꯏꯆꯦꯗ ꯑꯃꯨꯛ ꯆꯥꯡꯌꯦꯡꯂꯤꯅꯤ꯫ ꯏꯆꯦ, ꯑꯩꯁꯤ ꯈꯪꯕ꯭ꯔꯥ? ꯏꯆꯦ, ꯀꯞꯄꯛꯑꯅꯨꯀꯣ, ꯑꯩ ꯀꯞꯅꯤꯡꯗ꯭ꯔꯦꯕ꯫ ꯒꯥꯔꯤ ꯃꯅꯨꯡꯁꯤꯗ ꯑꯗꯨꯝ ꯐꯝꯃꯨꯀꯣ, ꯅꯨꯡꯉꯥꯏ ꯅꯨꯡꯉꯥꯏꯕ ꯋꯥꯔꯤ ꯁꯥꯁꯦꯕꯀꯣ꯫ ꯅꯈꯣꯏ ꯅꯅꯥꯎ ꯅꯨꯄꯥꯗꯨꯒ ꯑꯩꯒ ꯑꯉꯥꯡ ꯑꯣꯏꯔꯤꯉꯩꯗꯒꯤ ꯃꯥꯅ ꯁꯨꯝ ꯍꯧꯋꯦꯕ, ꯑꯩꯅ ꯁꯨꯝ ꯌꯥꯗꯦꯕ꯫ ꯃꯥꯅ ꯑꯗꯨꯝ ꯌꯦꯡꯂꯁꯨ ꯑꯩꯅ ꯁꯨꯛꯌꯦꯡ ꯍꯦꯛ ꯌꯦꯡꯕꯤꯗꯦ꯫ ꯃꯥꯅꯗꯤꯅꯦ, ꯑꯩꯉꯣꯟꯗ ꯑꯉꯥꯡ ꯑꯣꯏꯔꯤꯉꯩꯗꯒꯤ ꯑꯗꯨꯝ ꯍꯥꯏꯌꯦꯕ, ꯑꯩꯅ ꯁꯨꯛꯌꯥ ꯌꯥꯕꯤꯗꯦ꯫ ꯑꯁ, ꯃꯁꯛ ꯊꯤꯕ ꯑꯩꯅ ꯁꯨꯛꯎ ꯍꯦꯛ ꯎꯅꯤꯡꯗꯦ꯫ ꯑꯩꯅ ꯁ꯭ꯀꯨꯜ ꯀꯥꯔꯦꯗꯅ, ꯃꯥ ꯑꯗꯨꯝ ꯉꯥꯏꯔꯝꯗꯣꯏꯅꯤ꯫ ꯑꯩꯅ ꯀꯣꯂꯦꯖ ꯀꯨꯝꯂꯛꯂꯦꯗꯅ, ꯀꯔꯤꯅꯣ ꯄꯤꯅꯅꯕ ꯑꯗꯨꯝ ꯇꯧꯔꯛꯇꯣꯏꯅꯤ꯫ ꯑꯩꯅ ꯃꯉꯣꯟꯗ ꯆꯩꯕ, ꯃꯥꯅ ꯅꯤꯡꯉꯝꯗꯅ ꯂꯩꯍꯧꯕꯗꯣ, ꯑꯩꯅ ꯈꯪꯁꯤꯟꯅꯗꯕ ꯁꯥꯗꯅ ꯃꯥꯅ ꯆꯥꯛꯅ ꯂꯩꯍꯧꯅꯤ꯫ ꯑꯁꯨꯝꯅ ꯂꯩꯁꯅꯥꯅ ꯋꯥꯔꯤ ꯄꯪꯂꯤꯗ ꯂꯤ꯫ ꯑꯁꯪꯕꯤ ꯍꯣꯏ ꯍꯥꯏꯕꯁꯨ ꯇꯧꯗꯦ, ꯃꯥꯏ ꯍꯥꯏꯕꯁꯨ ꯍꯥꯏꯗꯦ, ꯇꯨꯃꯤꯟꯅ ꯑꯗꯨꯝ ꯇꯥꯔꯤ꯫ ꯃꯃꯥꯡꯒꯤ ꯍꯧꯈ꯭ꯔꯕ ꯊꯧꯗꯣꯛ ꯑꯃꯕꯨ ꯅꯤꯡꯁꯤꯡꯂꯤꯕ꯭ꯔꯥ ꯃꯗꯨꯗꯤ ꯈꯪꯗ꯭ꯔꯦ꯫ ꯒꯥꯔꯤ ꯊꯧꯅ ꯊꯧꯅ ꯃꯆꯦꯗ ꯑꯣꯟꯁꯤꯟꯗꯨꯅ ꯍꯪꯕ ꯋꯥꯍꯪ ꯈꯨꯗꯤꯡ ꯄꯥꯎꯈꯨꯝ ꯑꯃꯠꯇ ꯄꯤꯔꯛꯇ꯭ꯔꯕꯗꯨꯗ, "ꯏꯆꯦ, ꯀꯔꯤꯅꯣꯕ ꯉꯁꯥꯏꯗꯒꯤ ꯑꯩꯅ ꯋꯥꯔꯤ ꯂꯤꯔꯤ? ꯏꯆꯦꯅ ꯍꯣꯏꯁꯨ ꯍꯥꯏꯗꯦ, ꯃꯥꯏꯁꯨ ꯍꯥꯏꯗꯦ" ꯍꯥꯏꯗꯨꯅ ꯃꯁꯥ ꯅꯣꯝꯗꯨꯅ ꯍꯦꯛ ꯍꯧꯗꯣꯛꯂꯛꯄꯒꯨꯝ ꯇꯧꯔꯦ꯫ ꯃꯁꯥ ꯅꯣꯝꯂꯛꯄꯗꯨꯗ, "ꯑꯁ, ꯇꯥ ꯇꯣꯝꯕ, ꯍꯌꯦꯡ ꯃꯈꯩ ꯂꯥꯛꯀꯅꯨꯀꯣ, ꯆꯩꯕꯤꯅꯦꯕ꯫" ꯑꯁ, ꯀꯗꯥꯏꯗꯒꯤ ꯇꯥ ꯇꯣꯝꯕꯅ ꯇꯧꯔꯛꯂꯤꯁꯤꯕꯣ? ꯏꯆꯦꯁꯦ ꯆꯠꯅ ꯆꯠꯅ ꯇꯨꯝꯂꯕ꯭ꯔꯥ ꯈꯪꯗꯦꯕ꯫ ꯑꯩꯅ ꯐꯖꯕ ꯃꯐꯝ ꯃꯐꯝꯁꯤꯡꯁꯤ ꯉꯁꯥꯏꯗꯒꯤ ꯈꯨꯗꯣꯝꯕꯤ ꯊꯤꯟ ꯊꯤꯟꯗꯨꯅ ꯇꯥꯛꯂꯤ꯫ ꯑꯁ, ꯏꯆꯦꯗꯤ ꯇꯥ ꯇꯣꯝꯕꯒ ꯂꯩꯀꯣꯜꯁꯤ ꯀꯣꯏꯃꯤꯟꯅꯔꯤ ꯋꯥ ꯑꯣꯏꯔꯦ꯫ "ꯏꯆꯦ, ꯅꯪꯕꯨ ꯇꯨꯝꯂꯨꯔꯕ ꯍꯥꯏꯕꯅꯤ ꯅꯪꯕꯣ?" ꯏꯆꯦ ꯇꯨꯝꯗꯤ, ꯀꯔꯤꯅꯣꯃ ꯁꯨꯝ ꯈꯜꯂꯨꯕ, ꯃꯪꯐꯥꯎꯅꯔꯛꯄꯗ ꯑꯗꯨꯝ ꯃꯥꯡꯈ꯭ꯔꯦ꯫ ꯑꯩꯅ ꯉꯁꯥꯏꯗꯒꯤ ꯂꯤꯔꯨꯔꯤꯕ ꯋꯥꯔꯤ ꯃꯌꯥꯝꯁꯤꯡꯁꯤꯗꯤ ꯏꯆꯦꯅ ꯃꯣꯟꯗ꯭ꯔꯪ ꯁꯥꯟꯅꯕ ꯇꯥꯔꯦ꯫ ꯂꯩꯀꯣꯜꯁꯤ ꯌꯦꯡꯂꯨꯈꯤꯁꯤꯔꯥ ꯍꯥꯏꯕ? ꯑꯩ ꯌꯦꯡꯂꯣꯏꯗ꯫ ꯑꯩꯗꯤ ꯃꯍꯧꯁꯥꯒꯤ ꯐꯖꯕ ꯌꯦꯡꯅꯤꯡꯗ꯭ꯔꯦ꯫ ꯃꯍꯧꯁꯥꯅ ꯑꯩꯕꯨ ꯎꯔꯒ ꯇꯨꯃꯤꯟ ꯇꯨꯃꯤꯟ ꯅꯣꯛꯀꯗꯕꯗꯣ ꯈꯟꯕꯗ ꯑꯩ ꯈꯟꯐꯝ ꯈꯪꯗꯦ꯫ ꯏꯀꯥꯏꯕ ꯈꯪꯗꯕꯤ, ꯃꯊꯣꯡ ꯍꯨꯛꯇꯕꯤ ꯑꯩꯕꯨ ꯃꯈꯣꯏꯅ ꯇꯨꯃꯤꯟ ꯇꯨꯃꯤꯟ ꯆꯩꯕꯗꯣ ꯏꯆꯦꯒꯤ ꯅꯥꯞꯄꯗ ꯈꯣꯟꯊꯥꯡ ꯌꯩꯅ ꯇꯥꯏ꯫ ꯑꯁ, ꯑꯗꯨꯗꯤ ꯀꯩꯊꯦꯜ ꯀꯥꯔꯨꯔꯁꯤ ꯂꯥꯛꯑꯣꯕ꯫ ꯀꯔꯤ ꯀꯔꯤꯅꯣ ꯃꯌꯥꯝ ꯑꯃ ꯏꯆꯦꯒ ꯂꯩꯃꯤꯟꯅꯔꯨꯔꯁꯤ ꯂꯥꯛꯑꯣꯕ꯫ ꯂꯩꯁꯅꯥ, ꯊꯦꯡꯂꯅꯤ, ꯍꯜꯂꯁꯤ ꯍꯥꯏꯕ꯫ ꯑꯁ, ꯏꯆꯦ, ꯊꯦꯡꯂꯣꯏꯕ꯫ ꯀꯔꯤ ꯀꯔꯤꯅꯣ ꯂꯩꯔꯒ ꯊꯣꯛ ꯍꯜꯂꯛꯀꯗꯕꯨ ꯉꯁꯥꯏꯗꯒꯤ ꯑꯥꯗꯒꯤ ꯄꯣꯠ ꯆꯩ ꯂꯩꯃꯤꯟꯅꯔꯨꯁꯤ ꯂꯥꯛꯑꯒ ꯃꯣꯟꯗ꯭ꯔꯪ ꯁꯥꯟꯅ ꯂꯣꯏꯔꯒ ꯈꯪꯊꯦꯡ ꯊꯦꯡꯂꯛꯑꯕ? ꯀꯔꯤꯅꯣ ꯂꯩꯗꯧꯔꯤꯕꯣ ꯅꯪꯕꯣ? ꯍꯌꯦꯡꯁꯦ ꯑꯉꯥꯡꯒꯤ ꯃꯅꯥꯛꯇ ꯆꯠꯂꯨꯒꯦ ꯇꯧꯕꯅꯦꯕ꯫ ꯑꯉꯥꯡꯗꯣ ꯀꯨꯏꯔꯦ ꯃꯅꯥꯛꯇ ꯆꯠꯇꯕ꯫ ꯑꯉꯥꯡ ꯍꯥꯏꯕ? ꯀꯔꯤꯅꯣ ꯏꯆꯦꯅ ꯑꯉꯥꯡꯒꯤ ꯋꯥꯔꯤ ꯂꯤꯔꯒ ꯑꯃꯨꯛ ꯇꯧꯔꯛꯂꯤꯕꯗꯨꯕꯣ? ꯀꯔꯤꯁꯨ ꯅꯠꯇꯦꯗ꯫ ꯈꯜꯂꯨꯔꯅꯨ ꯍꯥꯏꯕ ꯏꯆꯦ ꯅꯪꯕꯣ꯫ ꯈꯟꯗꯕ ꯉꯝꯗꯤꯌꯦ꯫ ꯑꯗꯨꯝ ꯈꯜꯂꯤ꯫ ꯈꯜꯂꯣꯏ ꯈꯜꯂꯤꯕꯅꯤ꯫ ꯑꯗꯨꯝ ꯈꯜꯂꯤꯕꯁꯤ꯫ ꯉꯁꯤ ꯉꯁꯤ, ꯍꯌꯦꯡ ꯍꯌꯦꯡ꯫ ꯃꯇꯝ ꯃꯥꯗꯤ ꯑꯗꯨꯝ ꯆꯠꯈꯤ꯫ ꯑꯩꯅ ꯑꯗꯨꯝ ꯂꯩꯍꯧꯕ꯫ ꯂꯥꯛꯑꯣ ꯏꯆꯦ, ꯑꯁ, ꯐꯤꯔꯣꯜ ꯈꯤꯇꯪ ꯂꯩꯔꯨꯁꯦꯅ ꯇꯧꯅꯦꯕ꯫ ꯑꯁ, ꯏꯆꯦꯒꯤ ꯃꯑꯣꯡꯁꯤꯗꯤꯅꯦ, ꯑꯩ ꯏꯆꯦꯒꯤ ꯅꯥꯛꯇ ꯂꯥꯛꯑꯝꯗꯕꯅ ꯐꯩ ꯍꯥꯏꯕ꯫ ꯑꯩꯗꯤ ꯃꯤꯌꯥꯝ ꯇꯤꯟꯕ ꯃꯐꯝꯁꯤ ꯌꯥꯝ ꯍꯩꯅꯗꯦ꯫ ꯑꯩꯗꯤ ꯑꯆꯤꯛꯄ ꯌꯥꯝ ꯍꯩꯅꯩ꯫ ꯏꯁ, ꯑꯩꯗꯤ ꯌꯥꯝ ꯍꯩꯅꯩꯍꯦ꯫ ꯑꯩꯗꯤ ꯃꯤ ꯇꯤꯟꯕꯁꯤ ꯌꯥꯝ ꯍꯩꯅꯩꯌꯦꯕ꯫ ꯁꯣꯝꯗꯅ ꯀꯕꯣꯛꯂꯩꯗꯣ ꯇꯣꯝꯕ ꯑꯃꯗꯤ ꯃꯅꯤꯇꯣꯝꯕ ꯑꯅꯤꯒ ꯂꯣꯏꯅꯅ ꯀꯩꯊꯦꯜ ꯀꯥꯔꯨꯅꯤ ꯍꯥꯏꯗꯨꯅ ꯀꯕꯣꯛꯂꯩꯕꯨ ꯃꯈꯨꯠ ꯁꯝꯗꯨꯅ ꯄꯨꯕꯤ꯫ ꯑꯁ, ꯀꯗꯥꯏꯗꯅꯣꯕ ꯑꯩꯅ ꯆꯠꯇꯣꯔꯤꯁꯤ? ꯑꯁ, ꯑꯩ ꯌꯥꯝ ꯏꯀꯥꯏꯖꯩꯕ꯫ ꯑꯩꯗꯤ ꯅꯪꯅ ꯁꯨꯃꯥꯏꯅ ꯇꯧꯅꯤꯁꯤ ꯈꯪꯗꯦꯕ꯫ ꯀꯔꯤꯅꯣ ꯅꯪꯅ ꯉꯁꯤ ꯇꯧꯔꯤꯁꯤꯕꯨ? ꯑꯩ ꯌꯥꯝ ꯍꯩꯅꯗꯦꯃꯤ ꯅꯪꯕꯨ꯫ ꯈꯨꯠꯁꯤ ꯊꯥꯗꯣꯛꯑꯣꯕ꯫ ꯑꯩ ꯊꯥꯗꯣꯛꯑꯣꯀꯣ, ꯑꯩ ꯍꯩꯅꯗꯦꯀꯣ꯫ ꯅꯪꯕꯨ ꯁꯨꯃꯥꯏꯅꯒ ꯈꯨꯠ ꯁꯝꯃꯒ ꯆꯠꯄ ꯌꯥꯝ ꯄꯥꯝꯖꯗꯥꯏꯅꯦ? ꯂꯥꯛꯑꯣꯕ꯫ ꯅꯪ ꯌꯥꯝ ꯄꯥꯝꯗꯥꯏꯕ? ꯂꯥꯛꯑꯣ꯫ ꯃꯤꯃꯥꯡ ꯌꯥꯝ ꯆꯠꯄ ꯄꯥꯝꯗꯥꯏꯅꯦ? ꯂꯥꯛꯑꯣ, ꯂꯥꯛꯑꯣ, ꯂꯥꯛꯑꯣ꯫ ꯁꯨꯃꯥꯏꯅ ꯆꯠꯁꯦꯕ꯫ ꯑꯁ, ꯌꯥꯔꯦꯕ꯫ ꯍꯌꯦꯡꯗꯒꯤꯗꯤꯅꯦ, ꯑꯩ ꯁꯨꯡꯍꯥꯏ ꯍꯥꯏꯖꯔꯔꯣꯏꯕ ꯅꯪꯕꯨ꯫ ꯑꯩ ꯃꯤ ꯃꯃꯥꯡꯗ ꯌꯥꯝ ꯍꯩꯅꯗꯦꯕ ꯅꯪꯕꯨ꯫ ꯑꯁ, ꯅꯪꯕꯨ ꯃꯃꯥ ꯁꯥꯕ ꯌꯥꯝ ꯄꯥꯝꯗꯥꯏ? ꯍꯥ? ꯃꯃꯥ ꯁꯥꯕ ꯌꯥꯝ ꯄꯥꯝꯗꯥꯏꯕ? ꯂꯥꯛꯑꯣ, ꯂꯥꯛꯑꯣ, ꯂꯥꯛꯑꯣ꯫ ꯂꯥꯛꯑꯣꯕ ꯅꯪꯕꯣ꯫ ꯑꯁꯨꯝꯅ ꯃꯈꯨꯠ ꯁꯝꯗꯨꯅ ꯀꯕꯣꯛꯂꯩꯕꯨ ꯄꯨꯔꯛꯏ꯫ ꯀꯕꯣꯛꯂꯩ ꯍꯩꯅꯗꯕ ꯃꯑꯣꯡ ꯃꯇꯧ ꯎꯠꯂꯤ꯫ ꯏꯁ, ꯅꯪꯅ ꯀꯗꯣꯝꯗꯒꯤꯅꯣ ꯁꯠ ꯍꯦꯛꯇ ꯐꯥꯎꯖꯔꯛꯏ, ꯑꯗꯨꯒ ꯈꯨꯠꯁꯤꯒ ꯇꯥꯞ ꯍꯦꯛ ꯄꯥꯏꯔꯛꯏ꯫ ꯏꯁ, ꯑꯩ ꯈꯪꯉꯤ, ꯈꯪꯕ꯭ꯔꯥ? ꯀꯅꯥꯒ ꯂꯥꯛꯀꯦ? ꯏꯁ, ꯑꯩꯕꯨ ꯀꯅꯥꯒ ꯂꯥꯛꯎꯗꯒꯦ? ꯑꯩꯒꯤꯗꯤ ꯂꯥꯛꯃꯤꯟꯅꯅꯕ ꯀꯅꯥꯁꯨ ꯂꯩꯇꯦ꯫ ꯏꯄꯥ ꯍꯅꯨꯕꯒ ꯂꯥꯛꯑꯦ, ꯏꯄꯥ ꯍꯅꯨꯕꯒ꯫ ꯏꯁ, ꯃꯣꯏ ꯃꯄꯥꯗꯤ ꯁꯛꯀ ꯌꯥꯝꯅ ꯐꯖꯔꯝꯃꯦꯅꯦ꯫ ꯅꯦꯅꯦ, ꯍꯦꯠ! ꯅꯦꯅꯦ ꯍꯥꯏꯅꯨ, ꯃꯃꯥ ꯍꯥꯏꯌꯨ ꯍꯥꯏꯔꯒ꯫ ꯅꯪ ꯃꯃꯥ ꯅꯠꯇꯦ ꯀꯩꯁꯨ꯫ ꯑꯗꯨ ꯑꯣꯏꯔꯁꯨꯅꯦ, ꯑꯩꯁꯦ ꯅꯪꯒꯤ ꯅꯃꯥ ꯑꯣꯏꯔꯗꯣꯏꯅꯤ꯫ ꯅꯪꯅ ꯑꯩꯒꯤ ꯏꯆꯥ, ꯅꯪꯒꯤ ꯅꯄꯥꯁꯦ ꯁꯤꯅ ꯑꯩꯒꯤ ꯀꯕꯣꯛꯂꯩ꯫ ꯑꯁ, ꯅꯪꯒꯤ ꯍꯧꯅꯕꯤ ꯃꯤꯃꯥꯡ ꯄꯨꯃꯥꯡ ꯈꯪꯗꯕꯤꯗꯣ ꯇꯣꯛꯂꯣ ꯍꯥꯏꯕ꯫ ꯑꯁ, ꯅꯪꯁꯤꯗꯤꯕ ꯆꯠꯃꯤꯟꯅꯕ ꯍꯦꯛ ꯇꯜꯂꯤꯍꯦ ꯅꯪꯁꯤ꯫ ꯏꯀꯥꯏ ꯍꯥꯏꯕ ꯅꯪꯕꯣ꯫ ꯏꯁ, ꯑꯩꯒ ꯆꯠꯃꯤꯟꯅꯕꯁꯤ ꯌꯥꯝ ꯏꯀꯥꯏꯕ꯭ꯔꯥ? ꯏꯀꯥꯏꯅꯤ ꯈꯪꯕ꯭ꯔꯥ? ꯃꯤꯃꯥꯡ ꯄꯨꯃꯥꯡ ꯈꯪꯗꯦꯕ ꯅꯪꯁꯦ꯫ ꯉꯥꯡꯅꯤꯡꯉꯤꯅꯦ, ꯄꯉꯥꯡ ꯉꯥꯡꯅꯦꯕ꯫ ꯑꯗꯣ ꯀꯔꯤꯒꯤꯅꯣ ꯅꯪꯅ ꯑꯩꯒꯤ ꯅꯥꯛꯇ ꯂꯥꯛꯄ ꯈꯨꯗꯤꯡꯒꯤ ꯏꯀꯥꯏꯗ ꯍꯥꯏꯔꯤꯁꯦ? ꯑꯗꯣ ꯅꯪ ꯉꯁꯤ ꯑꯩ ꯈꯨꯠ ꯄꯥꯏꯕꯗꯣ ꯑꯩꯁꯨ ꯏꯀꯥꯏꯌꯦꯕ, ꯈꯪꯉꯕꯣ? ꯑꯗꯣ ꯑꯩꯁꯦ ꯅꯪ ꯏꯀꯥꯏꯐꯝꯂ ꯍꯥꯏꯕ? ꯏꯀꯥꯏꯗꯣ ꯑꯩꯅ ꯏꯀꯥꯏ ꯈꯪꯗꯁꯤꯗ ꯑꯩꯉꯣꯟꯗ ꯏꯀꯥꯏꯗꯅꯒ ꯇꯧꯔꯤ꯫ ꯅꯪꯉꯣꯟꯗꯗꯤ ꯀꯔꯤ ꯏꯀꯥꯏꯗꯧꯔꯤꯕ? ꯏꯁ, ꯑꯗꯨꯗꯤ ꯀꯅꯥꯗ? ꯑꯣ, ꯆꯠꯂꯤꯕ ꯃꯤꯌꯥꯝ, ꯆꯠꯂꯤꯕ ꯃꯤꯌꯥꯝꯁꯦ ꯅꯪꯕꯨ ꯁꯨꯗ꯭ꯔꯕ ꯍꯥꯏꯕ ꯅꯪꯕꯣ? ꯁꯨꯝ ꯈꯨꯠ ꯁꯝꯅꯔ ꯆꯠꯃꯤꯟꯅꯕꯗꯨ ꯃꯥꯡꯈꯤꯅꯦꯅ ꯇꯧꯅꯦꯕ ꯅꯪꯕꯣ꯫ ꯑꯁ, ꯑꯩꯁꯦ ꯑꯉꯥꯎꯕꯤꯅꯤ, ꯃꯥꯡꯈꯤ ꯇꯥꯔꯦ꯫ ꯃꯈꯣꯏꯗ ꯏꯀꯥꯏꯕꯤꯔꯤ ꯋꯥ ꯑꯣꯏꯔꯦ꯫ ꯑꯩꯗꯤ ꯈꯨꯠ ꯁꯝꯅꯔꯒ ꯆꯠꯂꯤꯗꯣ ꯋꯥꯈꯜ ꯑꯃ ꯈꯜꯂꯤꯕꯣꯏ ꯅꯤꯡꯉꯨꯔꯦ꯫ ꯑꯗꯨꯒ ꯑꯩꯅꯗꯤ ꯁꯣꯝꯗ ꯋꯥꯈꯜ ꯑꯃ ꯁꯥꯒꯠꯂꯨꯔꯤ꯫ ꯅꯤꯡꯂꯝꯕꯅ ꯑꯃ, ꯇꯝꯂꯝꯕꯅ ꯑꯃ ꯍꯥꯏꯗꯨꯗꯤ ꯍꯦꯛ ꯃꯇꯥꯏ꯫ ꯁꯥꯃꯨꯅ ꯇꯨꯃꯤꯠꯀꯤ ꯊꯃꯣꯏ ꯈꯪꯗꯦ ꯍꯥꯏꯗꯣ ꯑꯗꯨꯅꯤ꯫ ꯑꯣꯅꯦ, ꯈꯪꯗꯕ ꯅꯪꯗꯤ ꯇꯨꯃꯤꯟꯅ ꯁꯨꯝ ꯇꯥꯎ꯫ ꯑꯩ ꯑꯁꯨꯝ ꯂꯤꯖꯒꯦ, ꯑꯩ ꯑꯁꯨꯝ ꯉꯥꯡꯖꯒꯦꯕ꯫ ꯀꯗꯥꯏ ꯆꯠꯂꯨꯁꯤ ꯍꯥꯏꯅꯣꯕ ꯅꯪꯕꯣ? ꯑꯣ, ꯁꯤꯗꯅꯦ, ꯃꯅꯤꯇꯣꯝꯕꯒꯤꯁꯨꯅꯦ, ꯐꯤ ꯈꯔ ꯁꯨꯝ ꯌꯦꯡꯅꯤꯡꯂꯝꯕ꯫ ꯏꯁ, ꯅꯆꯥꯁꯦ ꯅꯨꯡꯁꯤꯈ꯭ꯔꯕꯣꯏ꯫ ꯑꯇꯩꯒꯤ ꯈꯟꯕꯤꯗ꯭ꯔꯁꯨ ꯑꯩꯒꯤ ꯈꯟꯕꯤꯕ ꯃꯌꯥꯕꯅꯤ꯫ ꯑꯩꯒꯤ ꯈꯜꯂꯝꯒꯅꯤ ꯑꯗꯨꯗꯤ ꯁꯨꯛꯊꯥ ꯍꯦꯛ ꯊꯥꯖꯗꯦꯕ꯫ ꯑꯩꯗꯤ ꯑꯗꯨꯝ ꯈꯜꯂꯤꯀꯣ꯫ ꯀꯅꯥꯒꯤ? ꯑꯉꯥꯡꯁꯤꯒꯤ꯫ ꯀꯕꯣꯛꯂꯩ, ꯌꯥꯔꯦ꯫ ꯅꯪꯒꯤꯁꯨ ꯐꯤ ꯈꯤꯇ ꯂꯩꯕꯤꯔꯝꯒꯦ꯫ ꯅꯪꯒꯤ ꯋꯥꯔꯤ ꯇꯣꯛꯂꯣꯕ꯫ ꯑꯗꯣ ꯅꯪ ꯅꯈꯨꯠꯇꯣ ꯆꯤꯡꯊꯣꯛꯇꯧ ꯇꯧꯗꯣ ꯆꯤꯡꯊꯣꯛꯀꯅꯨ꯫ ꯑꯩꯒ ꯁꯨꯝ ꯈꯨꯠ ꯁꯝꯅꯔ ꯆꯠꯃꯤꯟꯅꯁꯦꯕ꯫ ꯅꯪ ꯃꯥꯡꯈꯤꯅꯦꯕ꯫ ꯏꯁ, ꯑꯩꯕꯨ ꯑꯉꯥꯎꯕꯤꯗꯧꯅ ꯑꯁꯨꯝꯅ ꯐꯤ ꯈꯟꯗꯨꯅ ꯂꯩꯔꯤ꯫ ꯂꯩꯔꯨꯕ ꯊꯣꯛꯂꯛꯄꯗ ꯀꯕꯣꯛꯂꯩ, ꯀꯔꯤꯅꯣꯕ ꯅꯪꯅ ꯇꯧꯔꯤꯁꯤꯕꯨ? ꯐꯤ ꯐꯖꯕ ꯂꯩꯅꯤ ꯍꯥꯏꯔꯒ ꯑꯉꯧꯕ ꯉꯥꯛꯇ ꯂꯩꯔꯤꯁꯤꯕꯨ? ꯁꯤꯅ ꯐꯖꯗ꯭ꯔꯣ? ꯑꯃꯝꯕ ꯀꯅꯥ ꯂꯩꯇꯕ ꯃꯐꯝꯗ ꯂꯩꯔꯁꯨ ꯍꯦꯛꯇ ꯎꯕ꯫ ꯅꯪꯒꯤ ꯋꯥꯈꯜꯁꯤꯁꯨꯕ ꯑꯉꯛꯄꯅꯤ꯫ ꯑꯩꯒꯤ ꯋꯥꯈꯜꯁꯦ ꯉꯛꯇꯕꯅꯤꯀꯣ꯫ ꯑꯩꯅ ꯈꯜꯂꯤꯁꯦ ꯅꯪꯅ ꯈꯪꯂꯝꯂꯗꯤ ꯅꯨꯡꯉꯥꯏꯗꯧ꯫ ꯑꯗꯨꯃꯥꯏ ꯍꯥꯏꯅꯨ꯫ ꯆꯠꯂꯁꯤ꯫ ꯅꯨꯃꯤꯠ ꯈꯨꯗꯤꯡꯒꯤ ꯁꯨꯃꯥꯏꯅꯒ ꯆꯠꯆꯕ ꯐꯪꯂꯗꯤꯅꯦ, ꯀꯌꯥꯝ ꯅꯨꯡꯉꯥꯏꯅꯤ꯫ ꯆꯠꯀꯅꯤꯌꯦ, ꯑꯗꯨꯝ ꯆꯠꯀꯅꯤ꯫ ꯄꯨꯟꯁꯤ ꯈꯣꯡꯆꯠꯁꯤꯅ ꯑꯗꯨꯝ ꯂꯣꯏꯗ꯭ꯔꯤ ꯐꯥꯎ꯫ ꯀꯗꯥꯏ ꯇꯥꯅ ꯆꯠꯀꯗꯕ ꯍꯥꯏꯕꯗꯨꯗꯤ ꯈꯪꯗꯦ꯫ ꯇꯨ, ꯑꯥꯗꯒꯤ ꯐꯤꯁꯤ ꯐꯖꯗ꯭ꯔꯥ? ꯀꯗꯥꯏꯗꯅꯣ ꯍꯥꯏꯕ ꯅꯪꯕꯣ? ꯇꯨ, ꯑꯥꯗꯒꯤꯁꯦ꯫ ꯑꯁ, ꯌꯥꯔꯦꯕ, ꯑꯁꯤꯒꯨꯝꯕ ꯃꯊꯣꯡ ꯍꯨꯛꯇꯕ ꯑꯉꯧꯕ ꯐꯤꯁꯤꯡꯁꯦ ꯍꯦꯛꯇ ꯈꯟꯗꯧꯅꯦꯕ ꯅꯪꯗꯤ꯫ ꯌꯥꯝꯅ ꯐꯖꯩ꯫ ꯄꯥꯕꯨꯡ ꯍꯅꯨꯕꯗꯣ ꯀꯃꯥꯏ ꯇꯧꯗꯣꯏꯅꯣ ꯈꯪꯗꯦꯕ ꯑꯩꯕꯨ ꯏꯇꯣꯝꯗ꯫ ꯀꯕꯣꯛꯂꯩ, ꯅꯪꯁꯦ ꯃꯥꯃꯅ ꯑꯩꯉꯣꯟꯗ ꯈꯨꯠ ꯄꯥꯏꯗꯨꯅ ꯁꯤꯟꯅꯔꯛꯏ꯫ ꯑꯩꯅ ꯉꯁꯤꯗꯤ ꯅꯪꯕꯨ ꯁꯨꯡꯊꯥ ꯊꯥꯗꯣꯛꯂꯣꯏ, ꯅꯪꯁꯦ ꯃꯥꯡꯈꯤꯅꯤ, ꯁꯦꯟꯅꯧ ꯍꯥꯏꯗꯨꯅ ꯑꯩꯉꯣꯟꯗ ꯃꯥꯃꯅ ꯁꯤꯟꯅꯔꯛꯏ꯫ ꯑꯗꯨꯅ ꯅꯪꯒꯤ ꯈꯨꯠꯁꯦ ꯑꯩ ꯊꯥꯗꯣꯛꯄ ꯉꯝꯗꯦ꯫ ꯏꯁ, ꯍꯅꯨꯕꯗꯣ ꯍꯅꯨꯊꯪꯗ ꯈꯠꯈ꯭ꯔ ꯄꯣꯠꯅꯤ꯫ ꯂꯥꯛꯑꯣ, ꯆꯠꯂꯁꯤ꯫ ꯀꯗꯥꯏꯗꯅꯣ? ꯍꯅꯨꯊꯪꯁꯤꯗ ꯏꯀꯥꯏꯖꯩꯀꯣ꯫ ꯅꯪꯒꯤ ꯌꯨꯝꯗ ꯆꯠꯂꯁꯤ꯫ ꯏꯁ, ꯑꯩꯅꯗꯤ ꯋꯥꯈꯜ ꯑꯃ ꯈꯜꯂꯨꯔꯤ, ꯑꯩꯅꯗꯤ ꯏꯀꯥꯏꯔꯨꯔꯤ꯫ ꯀꯔꯤꯒꯤ ꯏꯀꯥꯏꯔꯤꯕ? ꯑꯩ ꯃꯥꯃꯒꯤ ꯃꯅꯥꯛ ꯇꯥꯅ ꯊꯤꯟꯕꯤꯔꯝꯒꯦ, ꯅꯌꯨꯝꯗ ꯊꯤꯟꯕꯤꯔꯝꯒꯦ, ꯂꯥꯛꯑꯣꯕ꯫ ꯏꯁ, ꯑꯩꯗꯤ ꯅꯌꯨꯝꯗ ꯆꯠꯁꯤꯒ ꯍꯥꯏꯔꯛꯇꯧ ꯃꯥꯜꯂꯨꯔꯦ꯫ ꯑꯩꯒꯤ ꯋꯥꯈꯜꯁꯤꯁꯨꯕ, ꯑꯩꯅ ꯅꯉꯣꯟꯗ ꯐꯥꯔꯒ ꯄꯤꯒꯦ ꯇꯧꯕꯗꯣ ꯉꯥꯅ ꯑꯗꯨꯝ ꯉꯝꯈ꯭ꯔꯦꯀꯣ꯫ ꯑꯁꯨꯝꯅ ꯑꯣꯏꯅꯤ ꯈꯜꯂ ꯈꯜꯂꯒ ꯑꯣꯏꯗꯕ ꯃꯌꯥꯝ ꯑꯃ ꯌꯥꯎꯏ꯫ ꯑꯗꯣ ꯉꯁꯤꯗꯤ ꯑꯩꯅ ꯑꯣꯏꯔꯣꯏ ꯈꯜꯂꯝꯕ ꯑꯃ, ꯇꯥꯏꯕꯪ ꯃꯪꯐꯥꯎꯅꯕꯁꯦ ꯑꯩ ꯑꯣꯟꯊꯣꯛꯅ ꯅꯨꯡꯉꯥꯏ꯫ ꯑꯩꯅ ꯅꯪꯒꯤ ꯉꯥꯁꯤꯡꯗꯣ ꯅꯨꯃꯤꯠ ꯈꯨꯗꯤꯡꯒꯤ ꯉꯥꯌꯣꯛ ꯄꯨꯈ꯭ꯔꯤꯗ ꯆꯠꯂꯒ ꯉꯥꯒꯤ ꯃꯆꯤꯟꯖꯥꯛ ꯊꯥꯕꯤ꯫ ꯉꯥꯁꯤꯡꯗꯣ ꯃꯄꯨꯁꯤꯡꯗꯨꯅ ꯂꯪꯊꯣꯛꯄꯤꯔꯝꯂꯦ꯫ ꯆꯥꯗ꯭ꯔꯗꯤ ꯁꯤꯔꯣꯏꯗ꯭ꯔꯣ? ꯃꯄꯨꯗꯣ ꯃꯍꯥꯛꯅ ꯈꯜꯂꯝꯂꯣꯏꯗ꯭ꯔꯣ? ꯅꯪꯅ ꯉꯥꯒ ꯁꯥꯟꯅꯔꯝꯕ ꯋꯥꯔꯤꯗꯣ ꯑꯩꯁꯨ ꯉꯥꯗꯨꯗ ꯅꯨꯃꯤꯠ ꯈꯨꯗꯤꯡꯒꯤ ꯁꯥꯔꯤꯕ꯫ ꯀꯔꯤꯒꯤꯅꯣ ꯃꯗꯨꯒꯤꯗꯃꯛꯇꯕꯨ ꯀꯞꯄꯤꯗꯨꯕꯣ? ꯀꯔꯤꯗꯤ ꯈꯨꯝꯂꯛꯀꯦ? ꯉꯥꯅꯕꯨ ꯈꯨꯝꯂꯛꯏ ꯍꯥꯏꯕ꯭ꯔꯣ? ꯑꯩꯁꯨ ꯈꯪꯉꯤ, ꯉꯥꯗꯤ ꯈꯨꯝꯕ ꯍꯩꯇꯕꯅꯤ꯫ ꯑꯗꯨ ꯑꯣꯏꯔꯁꯨ ꯅꯪꯒꯤ ꯉꯥꯗꯨꯒ ꯑꯩꯒꯗꯤ ꯈꯪꯅꯖꯔꯤ꯫ ꯑꯍꯥꯟꯕ ꯃꯆꯤꯟꯖꯥꯛ ꯊꯥꯕꯗ ꯂꯥꯛꯑꯣ ꯌꯥꯔꯝꯗꯕꯗꯣ ꯍꯧꯖꯤꯛꯇꯤ ꯏꯅꯥꯛꯇ ꯂꯣꯏꯅ ꯆꯪꯂꯤ ꯈꯪꯕ꯭ꯔꯥ? ꯂꯥꯛꯑꯣ, ꯒꯥꯔꯤꯁꯤꯗ ꯅꯦꯅꯦ ꯊꯤꯟꯕꯤꯔꯨꯈꯤꯁꯤ꯫" ꯑꯁꯨꯝꯅ ꯃꯈꯣꯏ ꯑꯍꯨꯝ ꯀꯥꯈꯠꯃꯤꯟꯅꯈꯤ, ꯆꯠꯃꯤꯟꯅꯈꯤ꯫ ꯉꯁꯥꯏ ꯃꯈꯩ ꯃꯈꯣꯏ ꯑꯍꯨꯝꯒꯤ ꯃꯇꯧ ꯌꯦꯡꯂꯝꯕ ꯑꯁꯪꯕꯤ ꯑꯃꯗꯤ ꯂꯩꯁꯅꯥ ꯇꯨꯃꯤꯟꯅ ꯂꯩꯍꯧꯏ꯫ "ꯁꯦ, ꯏꯇꯩꯒꯤ ꯏꯆꯦꯒ ꯑꯣꯏꯔꯝꯒꯗ꯭ꯔꯣ?" "ꯑꯣꯏꯔꯝꯒꯅꯤ, ꯂꯩꯁꯅꯥ꯫ ꯅꯨꯡꯉꯥꯏꯅ ꯍꯤꯡꯂꯤꯕ ꯃꯥꯗꯤ ꯅꯨꯡꯉꯥꯏꯖꯁꯦ꯫ ꯑꯩꯇꯅ ꯋꯥꯅꯕ ꯁꯤꯟꯈꯤꯕꯅꯤ꯫ ꯑꯩꯗꯤ ꯋꯥꯖꯁꯅꯨ, ꯆꯠꯈ꯭ꯔꯁꯅꯨ꯫ ꯑꯩꯒꯤ ꯌꯦꯅꯤꯡꯊꯥ ꯂꯣꯏꯈ꯭ꯔꯁꯅꯨ꯫ ꯆꯠꯈ꯭ꯔꯁꯅꯨ ꯑꯩꯒꯤ ꯌꯦꯅꯤꯡꯊꯥ, ꯑꯣꯏꯈ꯭ꯔꯁꯅꯨ ꯃꯥꯒꯤ ꯌꯦꯅꯤꯡꯊꯥ꯫"